ꯃꯅꯤꯄꯨꯔꯒꯤꯗꯃꯛ ꯁꯦꯟꯇꯔ ꯂꯩꯉꯥꯛꯅ ꯑꯃꯗꯤ ꯃꯤꯌꯥꯝꯅ ꯂꯦꯞꯂꯤ꯫ ꯃꯅꯤꯄꯨꯔꯗ ꯍꯧꯖꯤꯛ ꯇꯞꯅ ꯇꯞꯅ ꯁꯥꯟꯇꯤ ꯍꯟꯖꯤꯜꯂꯛꯂꯦ ꯍꯥꯏꯅ ꯚꯥꯔꯠꯀꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯍꯥꯏꯈ꯭ꯔꯦ꯫ ꯏꯝꯐꯥꯜ ꯖꯤꯔꯤ ꯂꯝꯕꯤ ꯄꯔꯤꯡꯒꯤ ꯃꯐꯝ ꯀꯌꯥꯗ ꯆꯤꯡ ꯅꯤꯡꯈꯥꯏꯕ ꯑꯃꯗꯤ ꯂꯩꯅꯥꯡ ꯆꯦꯟꯊꯔꯛꯄꯅ ꯑꯦꯛꯁꯀꯥꯚꯦꯇꯔ ꯑꯃ ꯃꯦꯆꯤꯟꯁꯤꯡ ꯌꯥꯎꯕ ꯒꯥꯔꯤ ꯑꯃꯒ ꯆꯦꯟꯊꯈ꯭ꯔꯦ꯫ ꯂꯝꯕꯤ ꯐꯥꯎꯅꯗ꯭ꯔꯦ꯫ ꯃꯅꯤꯄꯨꯔ ꯂꯩꯉꯥꯛꯅ ꯄꯥꯏꯈꯠꯂꯤꯕ ꯋꯥꯔ ꯑꯣꯟ ꯗ꯭ꯔꯒꯀꯤ ꯈꯣꯡꯖꯪ ꯑꯁꯤ ꯖꯥꯇꯤ ꯀꯥꯡꯂꯨꯞ ꯑꯃꯗ ꯑꯇꯝꯅꯅ ꯁꯤꯡꯅꯗꯨꯅ ꯄꯥꯏꯈꯠꯄ ꯅꯠꯇꯦ, ꯇꯨꯡꯒꯤ ꯍꯧꯔꯛꯂꯤꯕ ꯖꯥꯇꯤꯒꯤ ꯌꯨꯝꯕꯤꯔꯦꯟꯁꯤꯡꯕꯨ ꯀꯟꯅꯅꯕ ꯄꯥꯏꯈꯠꯄꯅꯤ ꯍꯥꯏꯅ ꯆꯤꯐ ꯃꯤꯅꯤꯁꯇꯔ ꯑꯦꯟ ꯕꯤꯔꯦꯟꯅ ꯍꯥꯏꯈ꯭ꯔꯦ꯫ ꯏꯟꯗꯤꯌꯥꯒꯤ ꯇꯨꯡꯒꯤ ꯐ꯭ꯌꯨꯆꯔ ꯑꯐꯕ ꯑꯣꯏꯍꯟꯁꯤ ꯍꯥꯏꯔꯕꯗꯤ ꯀꯨꯀꯤ ꯅꯥꯔꯀꯣ ꯇꯦꯔꯣꯔꯤꯁ ꯃꯄꯨꯡ ꯐꯥꯅ ꯃꯨꯊꯠꯅꯕ ꯏꯟꯗꯤꯌꯥ ꯑꯄꯨꯟꯕ ꯑꯃ ꯑꯣꯏꯅ ꯍꯣꯠꯅꯍꯧꯁꯤ ꯍꯥꯏꯅ ꯃꯍꯦꯁꯣꯔ ꯊꯧꯅꯥꯎꯖꯝꯅ ꯍꯥꯏꯈ꯭ꯔꯦ꯫ ꯀꯥꯟꯇꯣ ꯁꯕꯟ ꯑꯃꯗꯤ ꯀꯧꯇ꯭ꯔꯨꯛꯇ ꯀꯨꯀꯤꯁꯤꯡꯅ ꯅꯣꯡꯃꯩ ꯀꯥꯞꯁꯤꯜꯂꯛꯄꯗ ꯈꯨꯠ ꯊꯣꯛꯅꯈ꯭ꯔꯦ꯫ ꯕꯦꯊꯦꯜ ꯈꯨꯜꯒꯗꯤ ꯀꯣꯝ ꯈꯨꯟꯖꯥ ꯑꯅꯤ ꯀꯜꯂꯒ ꯈꯨꯠꯁꯤꯟꯅꯈ꯭ꯔꯦ꯫ ꯃꯃꯤ ꯇꯤꯚꯤ ꯄꯥꯎ ꯃꯤꯠꯌꯦꯡ ꯇꯥꯕꯤꯔꯤꯕꯁꯤꯡꯕꯨ ꯇꯔꯥꯝꯅ ꯑꯣꯛꯆꯔꯤ꯫ ꯄꯥꯎ ꯁꯟꯗꯣꯛꯅ ꯄꯤꯖꯔꯤ꯫ ꯃꯅꯤꯄꯨꯔꯒꯤꯗꯃꯛ ꯁꯦꯟꯇꯔ ꯂꯩꯉꯥꯛꯅ ꯑꯃꯗꯤ ꯃꯤꯌꯥꯝꯅ ꯂꯦꯞꯂꯤ꯫ ꯃꯅꯤꯄꯨꯔꯗ ꯍꯧꯖꯤꯛ ꯇꯞꯅ ꯇꯞꯅ ꯁꯥꯟꯇꯤ ꯍꯟꯖꯤꯜꯂꯛꯂꯦ ꯍꯥꯏꯅ ꯚꯥꯔꯠꯀꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯍꯥꯏꯈ꯭ꯔꯦ꯫ ꯉꯔꯥꯡ ꯅ꯭ꯌꯨ ꯗꯤꯜꯂꯤꯒꯤ ꯂꯥꯜ ꯀꯤꯂꯥꯗ ꯄꯥꯡꯊꯣꯛꯈꯤꯕ ꯚꯥꯔꯠ ꯅꯤꯡꯈꯥ ꯇꯝꯕꯒꯤ 77ꯁꯨꯕ ꯊꯧꯔꯝꯗ ꯚꯥꯔꯠꯀꯤ ꯃꯆꯨ ꯑꯍꯨꯝꯒꯤ ꯐꯤꯔꯥꯜ ꯆꯤꯡꯈꯠꯈꯤꯕꯒ ꯂꯣꯏꯅꯅ ꯋꯥ ꯉꯥꯡꯂꯗꯨꯅ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯍꯥꯏꯈꯤ, ꯚꯥꯔꯠꯀꯤ ꯑꯋꯥꯡ ꯅꯣꯡꯄꯣꯛ ꯁ꯭ꯇꯦꯠ, ꯃꯔꯨꯑꯣꯏꯅ ꯃꯅꯤꯄꯨꯔꯗ ꯊꯣꯛꯂꯤꯕ ꯏꯔꯥꯡ ꯑꯁꯤꯅ ꯃꯔꯝ ꯑꯣꯏꯔꯒ ꯃꯤꯑꯣꯏ ꯀꯌꯥ ꯄꯨꯟꯁꯤ ꯃꯥꯡꯈ꯭ꯔꯦ꯫ ꯅꯨꯡꯁꯤꯔꯕ ꯏꯃꯥꯁꯤꯡ ꯑꯃꯗꯤ ꯏꯆꯦ ꯏꯆꯜ, ꯀꯌꯥ ꯑꯋꯥꯕ ꯃꯥꯌꯣꯛꯅꯍꯜꯂꯦ꯫ ꯃꯅꯤꯄꯨꯔꯗ ꯍꯧꯖꯤꯛ ꯊꯣꯛꯂꯤꯕ ꯏꯔꯥꯡ ꯑꯁꯤꯒꯤ ꯋꯥꯔꯣꯏꯁꯤꯟ ꯄꯨꯔꯛꯅꯕ ꯄꯥꯝꯕꯩ ꯊꯤꯒꯅꯤ ꯑꯃꯗꯤ ꯁꯨꯡꯁꯣꯏ ꯁꯣꯏꯗꯅ ꯑꯊꯨꯕ ꯃꯇꯝꯒꯤ ꯃꯅꯨꯡꯗ ꯃꯅꯤꯄꯨꯔꯒꯤ ꯋꯥꯊꯣꯛ ꯑꯁꯤ ꯁꯥꯟꯇꯤ ꯄꯨꯔꯛꯅꯕ ꯍꯣꯠꯅꯒꯅꯤ ꯍꯥꯏꯈꯤ꯫ ꯄ꯭ꯔꯥꯏꯝ ꯃꯤꯅꯤꯁꯇꯔꯅ ꯚꯥꯔꯠ ꯂꯩꯉꯥꯛꯅ ꯄꯥꯏꯈꯠꯂꯤꯕ ꯁꯤꯡꯊꯥꯅꯤꯡꯉꯥꯏ ꯑꯣꯏꯔꯕ ꯊꯕꯛ ꯊꯧꯔꯝꯁꯤꯡꯒꯤ ꯃꯇꯥꯡꯗ ꯋꯥꯐꯝꯁꯨ ꯀꯌꯥꯁꯨ ꯁꯨꯒꯥꯏꯅ ꯐꯣꯡꯗꯣꯛꯄꯒ ꯂꯣꯏꯅꯅ ꯏꯃꯥ ꯂꯩꯕꯥꯛꯀꯤꯗꯃꯛ ꯊꯋꯥꯏ ꯊꯥꯈ꯭ꯔꯕ ꯑꯊꯧꯕꯁꯤꯡꯒꯤ ꯀꯠꯊꯣꯛꯄꯒꯤ ꯊꯧꯅꯥ ꯑꯗꯨꯕꯨ ꯅꯧꯍꯧꯅꯅ ꯅꯤꯡꯁꯤꯡꯕꯒ ꯂꯣꯏꯅꯅ ꯃꯈꯣꯏꯒꯤ ꯃꯐꯝꯗ ꯏꯀꯥꯏ ꯈꯨꯝꯅꯕ ꯎꯠꯂꯦ ꯍꯥꯏꯈꯤ꯫ ꯇꯨꯡꯗ ꯊꯧꯔꯝ ꯑꯗꯨꯕꯨ ꯁꯔꯨꯛ ꯌꯥꯈꯤꯕ ꯑꯊꯣꯏꯕ ꯂꯦꯡꯕꯤꯔꯛꯄꯁꯤꯡꯒ ꯄ꯭ꯔꯥꯏꯝ ꯃꯤꯅꯤꯁꯇꯔꯒ ꯍꯛꯊꯦꯡꯅꯅ ꯎꯅꯗꯨꯅ ꯋꯥꯔꯤ ꯁꯥꯅꯈꯤ꯫ ꯉꯔꯥꯡ ꯑꯍꯤꯡꯗꯒꯤ ꯉꯁꯤ ꯑꯌꯨꯛ ꯐꯥꯎꯕ ꯇꯃꯦꯡꯂꯣꯡ ꯑꯃꯗꯤ ꯅꯣꯅꯦ ꯗꯤꯁꯇ꯭ꯔꯤꯛꯀꯤ ꯃꯐꯝꯁꯤꯡꯗ ꯃꯌꯥꯏ ꯑꯣꯏꯔꯞꯅ ꯅꯣꯡ ꯆꯨꯈꯤꯕꯅ ꯃꯔꯝ ꯑꯣꯏꯔꯒ ꯏꯝꯐꯥꯜ ꯖꯤꯔꯤ ꯂꯝꯕꯤ ꯄꯔꯤꯡꯒꯤ ꯇꯣꯉꯥꯟ ꯇꯣꯉꯥꯟꯕ ꯃꯐꯝ ꯃꯉꯥꯗ ꯆꯤꯡ ꯅꯤꯡꯈꯥꯏꯔꯛꯄ ꯑꯃꯗꯤ ꯆꯤꯡꯗꯒꯤ ꯂꯩꯅꯥꯡ ꯆꯦꯟꯊꯔꯛꯄꯅ ꯃꯔꯝ ꯑꯣꯏꯔꯒ ꯏꯝꯐꯥꯜ ꯖꯤꯔꯤ ꯂꯝꯕꯤ ꯐꯥꯎꯅꯕ ꯌꯥꯈꯤꯗ꯭ꯔꯦ꯫ ꯊꯧꯗꯣꯛ ꯑꯁꯤꯒꯤ ꯃꯇꯥꯡꯗ ꯃꯃꯤ ꯇꯤꯚꯤꯅ ꯐꯪꯕ ꯄꯥꯎꯒꯤ ꯃꯇꯨꯡ ꯏꯟꯅꯗꯤ, ꯆꯤꯡ ꯅꯤꯡꯈꯥꯏꯔꯛꯄ ꯑꯃꯗꯤ ꯂꯩꯉꯥꯡ ꯆꯦꯟꯊꯔꯛꯄ ꯑꯁꯤ ꯅꯣꯅꯦ ꯗꯤꯁꯇ꯭ꯔꯤꯛꯀꯤ ꯃꯅꯨꯡ ꯆꯟꯕ ꯑꯋꯥꯡꯈꯨꯜ ꯄꯥꯔꯠ 2ꯗꯒꯤꯅ ꯏꯔꯥꯡ ꯐꯥꯎꯕꯒꯤ ꯃꯔꯛꯇ ꯊꯣꯛꯈꯤꯕꯅꯤ ꯍꯥꯏꯔꯤ꯫ ꯇꯣꯉꯥꯟ ꯇꯣꯉꯥꯟꯕ ꯃꯐꯝ ꯃꯉꯥꯗ ꯊꯣꯛꯈꯤꯕ ꯆꯤꯡ ꯅꯤꯡꯈꯥꯏꯕꯒꯤ ꯊꯧꯗꯣꯛ ꯑꯗꯨ ꯑꯋꯥꯡꯈꯨꯜꯗꯒꯤ ꯈꯔ ꯆꯠꯂꯒ ꯂꯩꯕ ꯔꯈꯨꯟ ꯚꯤꯂꯦꯖ ꯃꯄꯥꯗꯅ ꯍꯦꯟꯅ ꯆꯥꯎꯅ ꯊꯣꯛꯏ꯫ ꯃꯐꯝ ꯑꯗꯨꯗ ꯃꯤꯇꯔ 100 ꯔꯣꯝ ꯆꯥꯎꯅ ꯆꯤꯡ ꯅꯤꯡꯈꯥꯏꯔꯛꯄꯒ ꯂꯣꯏꯅꯅ ꯆꯤꯡꯗꯒꯤ ꯂꯩꯅꯥꯡ ꯑꯃꯗꯤ ꯎꯁꯤꯡ ꯆꯦꯟꯊꯔꯛꯈꯤꯕꯅꯤ ꯍꯥꯏꯔꯤ꯫ ꯆꯤꯡ ꯅꯤꯡꯈꯥꯏꯔꯛꯄ ꯑꯗꯨꯅ ꯃꯔꯝ ꯑꯣꯏꯔꯒ ꯂꯝꯕꯤ ꯁꯦꯝꯅꯕ ꯊꯝꯕ ꯑꯦꯛꯁꯀꯥꯚꯦꯇꯔ ꯑꯃꯒ ꯃꯦꯆꯤꯟꯁꯤꯡ ꯌꯥꯎꯕ ꯒꯥꯔꯤ ꯑꯃꯒ ꯆꯦꯟꯊꯈ꯭ꯔꯦ꯫ ꯍꯧꯖꯤꯛ ꯂꯝꯕꯤ ꯆꯠꯊꯣꯛ ꯆꯠꯁꯤꯟ ꯌꯥꯗꯕꯅ ꯃꯔꯝ ꯑꯣꯏꯔꯒ ꯂꯝꯕꯤ ꯄꯔꯤꯡ ꯑꯗꯨꯗ ꯁꯦꯀꯨꯔꯤꯇꯤꯅ ꯉꯥꯛ ꯁꯦꯟꯗꯨꯅ ꯄꯨꯊꯣꯔꯛꯈꯤꯕ ꯃꯥꯜ ꯄꯨꯕ ꯒꯥꯔꯤ ꯀꯌꯥꯁꯨ ꯄꯟꯗꯨꯅ ꯂꯩꯔꯤ ꯍꯥꯏꯔꯤ꯫ ꯅꯤꯡꯁꯤꯡꯕ ꯌꯥꯕꯗꯤ, ꯃꯃꯥꯡ ꯆꯍꯤꯒꯤ ꯖꯨꯟ 29ꯗ ꯅꯣꯅꯦ ꯗꯤꯁꯇ꯭ꯔꯤꯛꯀꯤ ꯇꯨꯄꯨꯜꯗ ꯊꯣꯛꯈꯤꯕ ꯇꯝꯊꯤꯔꯕ ꯆꯤꯡ ꯅꯤꯡꯈꯥꯏꯕꯒꯤ ꯊꯧꯗꯣꯛꯇ ꯃꯐꯝ ꯑꯗꯨꯗ ꯂꯩꯕ ꯇꯦꯔꯤꯇꯣꯔꯤꯌꯦꯜ ꯑꯥꯔꯃꯤꯒꯤ ꯄꯔꯁꯅꯦꯜ, ꯔꯦꯜꯋꯦ ꯀꯟꯁꯇ꯭ꯔꯛꯁꯟꯗ ꯊꯕꯛ ꯇꯧꯕ ꯃꯤꯑꯣꯏꯁꯤꯡ ꯑꯃꯗꯤ ꯈꯨꯟꯖꯥꯁꯤꯡ ꯌꯥꯎꯅ ꯃꯤꯑꯣꯏ 60ꯒꯤ ꯃꯊꯛꯇ ꯁꯤꯈꯤꯕꯒꯤ ꯊꯧꯗꯣꯛ ꯊꯣꯛꯈꯤꯕ ꯂꯩꯈ꯭ꯔꯕꯅꯤ꯫ ꯃꯅꯤꯄꯨꯔ ꯂꯩꯉꯥꯛꯅ ꯄꯥꯏꯈꯠꯂꯤꯕ ꯋꯥꯔ ꯑꯣꯟ ꯗ꯭ꯔꯒꯀꯤ ꯈꯣꯡꯖꯪ ꯑꯁꯤ ꯖꯥꯇꯤ ꯀꯥꯡꯂꯨꯞ ꯑꯃꯗ ꯑꯇꯝꯅꯅ ꯁꯤꯡꯅꯗꯨꯅ ꯄꯥꯏꯈꯠꯄ ꯅꯠꯇꯦ, ꯇꯨꯡꯒꯤ ꯍꯧꯔꯛꯂꯤꯕ ꯖꯥꯇꯤꯒꯤ ꯌꯨꯝꯕꯤꯔꯦꯟꯁꯤꯡꯕꯨ ꯀꯟꯅꯕ ꯄꯥꯏꯈꯠꯄꯅꯤ ꯍꯥꯏꯅ ꯆꯤꯐ ꯃꯤꯅꯤꯁꯇꯔ ꯑꯦꯟ ꯕꯤꯔꯦꯟꯅ ꯍꯥꯏꯈ꯭ꯔꯦ꯫ ꯋꯥꯐꯝ ꯑꯁꯤ ꯃꯅꯤꯄꯨꯔ ꯂꯩꯉꯥꯛꯅ ꯁꯤꯟꯗꯨꯅ ꯉꯔꯥꯡ ꯑꯍꯥꯟꯕ MRꯒꯤ ꯒ꯭ꯔꯥꯎꯟꯗ ꯄꯥꯡꯊꯣꯛꯈꯤꯕ ꯚꯥꯔꯠꯅ ꯅꯤꯡꯈꯥ ꯇꯝꯈꯤꯕꯒꯤ ꯆꯍꯤ 77 ꯁꯨꯔꯛꯄꯒꯤ ꯄꯥꯂꯟ ꯊꯧꯔꯝꯗ ꯍꯥꯏꯈꯤꯕꯅꯤ꯫ ꯃꯍꯥꯛꯅ ꯍꯥꯏꯈꯤ, ꯋꯥꯔ ꯑꯒꯦꯟꯁ ꯗ꯭ꯔꯒꯁꯀꯤ ꯈꯣꯡꯊꯥꯡ ꯑꯁꯤ ꯀꯥꯏꯊꯔꯛꯂꯤꯕ ꯃꯍꯧꯁꯥꯒꯤ ꯈꯜ ꯑꯁꯤ ꯀꯟꯅꯕꯒꯤ ꯊꯧꯔꯥꯡ ꯑꯃꯁꯨꯅꯤ ꯍꯥꯏꯈꯤ꯫ ꯃꯍꯥꯛꯅ ꯍꯥꯏꯈꯤ, ꯂꯝꯗꯝ ꯑꯁꯤꯗ ꯊꯣꯛꯂꯤꯕ ꯀꯥꯡꯂꯨꯞ ꯏꯔꯥꯡ ꯑꯁꯤ ꯋꯥꯈꯜ ꯐꯥꯎꯗꯣꯛꯅꯕ ꯋꯥꯠꯄ ꯑꯃꯗꯤ ꯐꯣꯔꯦꯟ ꯀꯟꯁꯄꯤꯔꯦꯁꯟꯅ ꯊꯣꯛꯍꯟꯈꯤꯕꯅꯤ, ꯑꯗꯨꯕꯨ ꯚꯥꯏꯑꯣꯂꯦꯟꯁꯅ ꯀꯩꯗꯧꯅꯨꯡꯗ ꯑꯐꯕ ꯄꯨꯔꯛꯇꯦ꯫ ꯃꯔꯝ ꯑꯗꯨꯅ ꯑꯃꯠꯇ ꯑꯣꯏꯅ ꯄꯨꯟꯅ ꯐꯝꯃꯤꯟꯅꯗꯨꯅ ꯈꯟꯅꯃꯤꯟꯅꯁꯤ ꯍꯥꯏꯈꯤ꯫ ꯅꯤꯡꯇꯝꯂꯕ ꯚꯥꯔꯠꯀꯤ ꯋꯥꯐꯝ ꯊꯝꯂꯗꯨꯅ ꯆꯤꯐ ꯃꯤꯅꯤꯁꯇꯔꯅ ꯍꯥꯏꯈꯤ, ꯀꯨꯝꯖꯥ 1947ꯀꯤ ꯑꯣꯒꯁ 15ꯗ ꯍꯧꯗꯨꯅ ꯚꯥꯔꯠꯀꯤ ꯃꯐꯝ ꯈꯨꯗꯤꯡꯃꯛꯇ ꯚꯥꯔꯠ ꯅꯤꯡꯈꯥ ꯇꯝꯕꯒꯤ ꯊꯧꯔꯝ ꯄꯥꯡꯊꯣꯛꯇꯨꯅ ꯂꯥꯛꯂꯤ꯫ ꯚꯥꯔꯠ ꯅꯤꯡꯈꯥ ꯇꯝꯕꯒꯤ ꯏꯍꯧꯗ ꯊꯋꯥꯏꯅ ꯄꯣꯟꯊꯥ ꯄꯤꯈ꯭ꯔꯕ ꯑꯊꯧꯕꯁꯤꯡ ꯑꯩꯈꯣꯏꯅ ꯀꯥꯎꯐꯝ ꯊꯣꯛꯇꯦ꯫ ꯑꯊꯧꯕꯁꯤꯡ ꯑꯗꯨꯅ ꯃꯁꯥꯒꯤ ꯑꯣꯏꯖꯕ ꯊꯤꯗꯅ ꯃꯔꯩꯕꯥꯛ ꯅꯨꯡꯁꯤꯕꯒꯤ ꯋꯥꯈꯜꯂꯣꯟꯅ ꯃꯥꯡꯗ ꯊꯝꯗꯨꯅ ꯊꯋꯥꯏꯅ ꯄꯣꯟꯊꯥ ꯄꯤꯈꯤꯕ ꯑꯗꯨꯅ ꯉꯁꯤ ꯑꯄꯨꯟꯕ ꯚꯥꯔꯠ ꯑꯃ ꯑꯣꯏꯕ ꯉꯝꯂꯤꯕꯅꯤ ꯍꯥꯏꯈꯤ꯫ ꯊꯧꯔꯝ ꯑꯗꯨꯒ ꯃꯔꯤ ꯂꯩꯅꯅ ꯆꯤꯐ ꯃꯤꯅꯤꯁꯇꯔꯅ ꯚꯥꯔꯠꯀꯤ ꯃꯆꯨ ꯑꯍꯨꯝꯒꯤ ꯐꯤꯔꯥꯜ ꯆꯤꯡꯈꯠꯄꯒ ꯂꯣꯏꯅꯅ ꯃꯥꯔꯆ ꯄꯥꯁꯠꯀꯤ ꯁꯂꯥꯃꯤ ꯑꯣꯛꯈꯤ꯫ ꯃꯊꯧ ꯃꯁꯛ ꯈꯪꯕ ꯁꯤꯚꯤꯜ ꯑꯃꯗꯤ ꯄꯨꯂꯤꯁꯀꯤ ꯄꯥꯔꯁꯣꯅꯦꯜꯁꯤꯡꯗ ꯇꯣꯉꯥꯟ ꯇꯣꯉꯥꯟꯕ ꯃꯅꯥꯁꯤꯡ ꯄꯤꯗꯨꯅ ꯏꯀꯥꯏ ꯈꯨꯝꯅꯕ ꯎꯠꯈꯤ꯫ ꯊꯧꯔꯝ ꯑꯁꯤꯃꯛ ꯔꯥꯖ ꯚꯕꯟꯗꯁꯨ ꯄꯥꯡꯊꯣꯛꯈꯤꯕꯒ ꯂꯣꯏꯅꯅ ꯃꯅꯤꯄꯨꯔ ꯒꯚꯔꯅꯔꯅ ꯚꯥꯔꯠꯀꯤ ꯃꯆꯨ ꯑꯍꯨꯝꯒꯤ ꯐꯤꯔꯥꯜ ꯆꯤꯡꯈꯠꯈꯤ꯫ 183ꯁꯨꯕ CRPFꯀꯤ ꯄꯥꯔꯁꯣꯅꯦꯜꯁꯤꯡꯗ ꯒꯥꯔꯗ ꯑꯣꯐ ꯑꯣꯅꯔ ꯄꯤꯈꯤ ꯑꯃꯗꯤ ꯒꯚꯔꯅꯔꯒ ꯂꯣꯏꯅꯅ ꯑꯊꯨꯝ ꯑꯍꯥꯎꯁꯨ ꯆꯥꯃꯤꯟꯅꯈꯤ꯫ ꯃꯅꯤꯄꯨꯔꯗꯁꯨ ꯍꯥꯏꯔꯤꯕ ꯋꯥꯔ ꯑꯣꯟ ꯗ꯭ꯔꯒꯀꯤ ꯈꯨꯠꯊꯥꯡꯁꯤꯗ ꯐꯠꯇꯕ ꯃꯈꯜꯒꯤ ꯍꯛꯆꯥꯡ ꯁꯣꯛꯅꯤꯡꯉꯥꯏ ꯑꯣꯏꯕ, ꯇꯨꯡꯒꯤ ꯃꯤꯔꯣꯜ ꯉꯥꯡꯅꯤꯡꯉꯥꯏ ꯑꯣꯏꯕ ꯁꯤꯒꯨꯝꯕ ꯗ꯭ꯔꯒ ꯑꯁꯦ ꯃꯅꯤꯄꯨꯔꯗꯒꯤ ꯃꯔꯨ ꯐꯪꯅ ꯃꯨꯊꯠꯄ ꯍꯥꯏꯕꯁꯤ ꯉꯁꯤꯒꯤ ꯑꯩꯈꯣꯏ ꯂꯩꯖꯔꯤꯕ ꯁꯔꯀꯥꯔꯁꯤꯒꯤ ꯆꯞ ꯆꯥꯕ ꯐꯤꯔꯦꯞ ꯑꯃꯅꯤ ꯍꯥꯏꯕꯁꯨ ꯃꯌꯥꯝꯗ ꯉꯁꯤ ꯅꯧꯅ ꯅꯤꯡꯁꯤꯡꯖꯒꯦ꯫ ꯌꯥꯝꯅ ꯐꯖꯅ ꯂꯥꯛꯑꯝꯃꯕ ꯑꯗꯨꯒꯨꯝꯕ ꯆꯍꯤ 6ꯀꯤ ꯁꯥꯁꯟ ꯑꯗꯨꯕꯨ ꯍꯧꯖꯤꯛ ꯚꯥꯞ ꯇꯥꯅꯗꯕ, ꯋꯥꯈꯜ ꯐꯥꯎꯅꯗꯕ ꯈꯔꯗꯒꯤ ꯍꯧꯍꯟꯅꯤꯡꯗꯕ ꯊꯧꯗꯣꯛ ꯈꯔ ꯊꯣꯛꯑꯒ ꯃꯃꯜ ꯌꯥꯝꯂꯕ ꯃꯤꯑꯣꯏꯕꯒꯤ ꯄꯨꯟꯁꯤ ꯀꯌꯥ ꯃꯥꯡꯉꯦ꯫ ꯂꯟ ꯊꯨꯝ, ꯃꯌꯨꯝ ꯃꯀꯩ ꯀꯌꯥ ꯃꯥꯡꯍꯟ ꯇꯥꯛꯍꯜꯂꯦ꯫ ꯍꯧꯖꯤꯛ ꯀꯌꯥ ꯑꯃꯅ ꯃꯥꯒꯤ ꯃꯥꯒꯤ ꯃꯌꯨꯝꯗ ꯂꯩꯐꯝ ꯂꯩꯇꯗꯅ ꯔꯤꯂꯤꯐ ꯀꯦꯝꯞꯇ ꯆꯪꯖꯐꯝ ꯂꯧꯗꯨꯅ ꯂꯩ꯫ ꯍꯥꯏꯔꯤꯕ ꯄꯣꯠ ꯄꯨꯝꯅꯃꯛ ꯑꯁꯦ ꯑꯩ ꯉꯁꯤ ꯀꯧꯕ ꯅꯨꯃꯤꯠꯁꯤꯗꯒꯤ ꯃꯌꯥꯝꯗ ꯑꯄꯤꯜ ꯇꯧꯅꯤꯡꯉꯤ꯫ ꯂꯩꯔꯤꯕ ꯄꯦꯟꯗꯕ, ꯇꯧꯒꯗꯕ ꯊꯕꯛ, ꯇꯧꯔꯤꯕ ꯊꯕꯛ ꯄꯨꯝꯅꯃꯛꯁꯤ ꯑꯩꯅ ꯉꯁꯥꯏ ꯍꯥꯏꯖꯈꯤꯕ ꯑꯗꯨꯃꯥꯏꯅ ꯏꯟꯗꯤꯌꯟ ꯀꯣꯟꯁꯇꯤꯇ꯭ꯌꯨꯁꯟꯒꯤ ꯂꯩꯔꯤꯕ ꯃꯥꯒꯤ ꯄ꯭ꯔꯣꯚꯤꯖꯟꯁꯤꯡꯗꯨꯒꯤ ꯃꯅꯨꯡꯗ ꯈꯟꯅꯔꯒ ꯇꯥꯟꯅꯔꯒ ꯃꯅꯤꯄꯨꯔ ꯁꯔꯀꯥꯔꯅ ꯉꯁꯤ ꯐꯥꯎꯕꯗ ꯚꯥꯔꯠꯀꯤ ꯀꯣꯟꯁꯇꯤꯇ꯭ꯌꯨꯁꯟꯅ ꯄꯤꯔꯤꯕ ꯍꯛꯇꯨꯒꯤ, ꯁꯔꯀꯥꯔ ꯑꯃꯗ ꯄꯤꯔꯤꯕ ꯍꯛ, ꯁꯔꯀꯥꯔ ꯑꯃꯅ ꯇꯧꯐꯝ ꯊꯣꯛꯄꯗꯨꯗꯒꯤ ꯑꯩꯈꯣꯏ ꯋꯥꯡꯃ ꯂꯥꯟꯅ ꯆꯠꯇꯦ꯫ ꯃꯗꯨꯒꯤꯗꯒꯤ ꯋꯥꯡꯃ ꯂꯥꯟꯅ ꯆꯠꯄ ꯃꯇꯝꯗ ꯑꯦꯅꯤ ꯇꯥꯏꯝ ꯁꯔꯀꯥꯔ ꯑꯁꯤ ꯂꯩꯔꯣꯏ꯫ ꯑꯗꯨꯅ ꯍꯧꯖꯤꯛ ꯊꯣꯛꯏꯕ ꯊꯧꯗꯣꯛ ꯑꯁꯦ ꯑꯩꯈꯣꯏ ꯋꯥꯈꯜ ꯇꯥꯟꯅꯗꯕꯗꯒꯤ, ꯚꯥꯞ ꯇꯥꯟꯅꯗꯕꯗꯒꯤ, ꯀꯅꯥꯒꯨꯝꯕ ꯚꯦꯁꯇꯦꯗ ꯏꯟꯇꯔꯦꯁ ꯈꯔꯒꯤ ꯏꯟꯁꯤꯟꯕ, ꯑꯗꯨꯒ ꯃꯄꯥꯟꯒꯤ ꯐꯣꯔꯁꯦꯁ ꯀꯌꯥꯅ ꯃꯅꯤꯄꯨꯔꯕꯨ ꯗꯤꯁꯇꯦꯕꯤꯂꯥꯏꯁ ꯇꯧꯅꯕ, ꯚꯥꯔꯠꯄꯨ ꯗꯤꯁꯇꯦꯕꯤꯂꯥꯏꯁ ꯇꯧꯅꯕ ꯍꯣꯠꯅꯔꯛꯄ ꯑꯃꯅꯦꯅ ꯂꯧꯏ꯫ ꯑꯗꯨꯅ ꯏꯟꯗꯤꯌꯥꯒꯤ ꯇꯨꯡꯒꯤ ꯐ꯭ꯌꯨꯆꯔ ꯑꯐꯕ ꯑꯣꯏꯍꯟꯁꯤ ꯍꯥꯏꯔꯕꯗꯤ ꯀꯨꯀꯤ ꯅꯥꯔꯀꯣ ꯇꯦꯔꯣꯔꯤꯁ ꯃꯄꯨꯡ ꯐꯥꯅ ꯃꯨꯊꯠꯅꯕ ꯏꯟꯗꯤꯌꯥ ꯑꯄꯨꯟꯕ ꯑꯃ ꯑꯣꯏꯅ ꯍꯣꯠꯅꯍꯧꯁꯤ ꯍꯥꯏꯅ ꯃꯍꯦꯁꯣꯔ ꯊꯧꯅꯥꯎꯖꯝꯅ ꯍꯥꯏꯈ꯭ꯔꯦ꯫ RPI ꯑꯊꯋꯥꯂꯦꯒꯤ ꯅꯦꯁꯅꯦꯜ ꯁꯦꯀ꯭ꯔꯦꯇꯔꯤ ꯃꯍꯦꯁꯣꯔ ꯊꯧꯅꯥꯎꯖꯝꯅ ꯁꯤꯟꯗꯨꯅ ꯉꯔꯥꯡ ꯗꯤꯜꯂꯤꯒꯤ ꯁꯐꯗꯔꯖꯪ ꯔꯣꯗꯇ ꯄꯥꯡꯊꯣꯛꯈꯤꯕ ꯏꯟꯗꯤꯌꯥꯒꯤ 77ꯁꯨꯕ ꯏꯟꯗꯤꯄꯦꯟꯗꯦꯟꯁ ꯗꯦꯒꯤ ꯊꯧꯔꯝꯗ ꯃꯍꯦꯁꯣꯔ ꯊꯧꯅꯥꯎꯖꯝꯅ ꯍꯥꯏꯈꯤ, ꯏꯟꯗꯤꯌꯥꯅ ꯅꯤꯡꯈꯥ ꯇꯝꯂꯛꯄ ꯆꯍꯤ 77 ꯁꯨꯔꯛꯄ ꯑꯁꯤꯗ ꯏꯟꯗꯤꯌꯥ ꯑꯁꯤ ꯃꯥꯂꯦꯝꯒꯤ ꯃꯥꯡꯖꯤꯜ ꯊꯥꯕ ꯀꯟꯇ꯭ꯔꯤꯁꯤꯡꯒꯤ ꯃꯅꯨꯡꯗ ꯑꯃ ꯑꯣꯏꯔꯤ꯫ ꯑꯗꯨꯕꯨ ꯆꯦꯜꯂꯤꯕ ꯂꯝꯖꯦꯜ ꯑꯁꯤ ꯅꯍꯥꯁꯤꯡꯒꯤ ꯂꯝꯖꯦꯜ ꯑꯣꯏꯕꯅ ꯉꯁꯤ ꯏꯟꯗꯤꯌꯥꯒꯤ ꯅꯍꯥꯁꯤꯡꯗ ꯗ꯭ꯔꯒꯁꯅ ꯄꯤꯔꯤꯕ ꯑꯀꯟꯕ ꯆꯩꯊꯦꯡ ꯑꯁꯤ ꯃꯄꯨꯡ ꯐꯥꯅ ꯃꯨꯊꯠꯍꯧꯗ꯭ꯔꯕꯗꯤ ꯇꯨꯡꯒꯤ ꯏꯟꯗꯤꯌꯥ ꯑꯃ ꯃꯤꯌꯥꯝꯅ ꯎꯕ ꯐꯪꯂꯣꯏ꯫ ꯃꯁꯤ ꯊꯦꯡꯅꯅꯕ ꯍꯣꯠꯅꯕꯗ ꯃꯅꯤꯄꯨꯔꯗ ꯆꯤꯟ ꯀꯨꯀꯤꯁꯤꯡꯅ ꯇꯣꯈꯥꯏꯕ ꯑꯦꯗꯃꯤꯅꯤꯁꯇ꯭ꯔꯦꯁꯟ ꯇꯥꯜꯂꯤꯕ ꯑꯁꯤ ꯇꯣꯛꯍꯟꯕ ꯃꯊꯧ ꯇꯥꯏ꯫ ꯇꯣꯈꯥꯏꯕ ꯑꯦꯗꯃꯤꯅꯤꯁꯇ꯭ꯔꯦꯁꯟ ꯇꯥꯜꯂꯤꯕ ꯀꯨꯀꯤ MLAꯁꯤꯡꯒꯤ ꯃꯅꯨꯡꯗ ꯃ꯭ꯌꯥꯟꯃꯥꯔꯗꯒꯤ ꯂꯥꯛꯄ ꯃꯤ ꯑꯃꯗꯤ ꯀꯨꯀꯤ ꯂꯥꯜꯍꯧꯕꯁꯤꯡꯒ ꯑꯅꯛꯄ ꯃꯔꯤ ꯂꯩꯅꯕ MLA ꯀꯌꯥ ꯌꯥꯎꯔꯤ꯫ ꯃꯁꯤꯃꯛꯅ ꯃꯈꯣꯏꯒꯤ ꯇꯣꯈꯥꯏꯕ ꯂꯩꯕꯥꯛ ꯁꯦꯝꯗꯨꯅ ꯄꯣꯄꯤ ꯃꯔꯥꯡ ꯀꯥꯏꯅ ꯄꯨꯊꯣꯛꯇꯨꯅ ꯏꯟꯗꯤꯌꯥ ꯄꯨꯝꯕ ꯃꯥꯡꯍꯟꯅꯅꯕ ꯆꯠꯊꯔꯛꯄ ꯂꯥꯟꯒ ꯆꯞ ꯃꯥꯟꯅꯩ꯫ ꯃꯁꯤ ꯄꯨꯝꯅꯃꯛ ꯑꯁꯤ ꯊꯦꯡꯅꯅꯕ ꯍꯣꯠꯅꯔꯤꯕ ꯑꯁꯤꯗ ꯏꯟꯗꯤꯌꯥ ꯄꯨꯝꯕꯒꯤ ꯃꯤꯌꯥꯝꯅꯁꯨ ꯁꯔꯨꯛ ꯌꯥꯁꯤꯟꯗꯨꯅ ꯀꯨꯀꯤ ꯅꯥꯔꯀꯣ ꯇꯦꯔꯣꯔꯤꯁꯠꯁꯤꯡ ꯃꯄꯨꯡ ꯐꯥꯅ ꯃꯨꯊꯠꯍꯧꯁꯤ ꯍꯥꯏꯅ ꯃꯍꯥꯛꯅ ꯃꯈꯥ ꯇꯥꯅ ꯐꯣꯡꯗꯣꯛꯈꯤ꯫ ꯉꯔꯥꯡ ꯅꯨꯡꯊꯤꯜ ꯏꯝꯐꯥꯜ ꯏꯁ ꯗꯤꯁꯇ꯭ꯔꯤꯛꯀꯤ ꯂꯝꯂꯥꯏ ꯀꯦꯟꯗ꯭ꯔꯒꯤ ꯃꯅꯨꯡ ꯆꯟꯕ ꯁꯒꯣꯜꯃꯥꯡꯗ GR ꯔꯦꯖꯤꯃꯦꯟꯠꯀꯤ ꯀꯥꯡꯕꯨꯅ ꯅꯍꯥ ꯃꯔꯤ ꯐꯥꯖꯤꯟꯈꯤꯕꯒꯤ ꯋꯥꯍꯧꯗ ꯃꯥꯏꯀꯩ ꯑꯗꯣꯝꯒꯤ ꯃꯩꯔꯥ ꯄꯥꯏꯕꯤꯁꯤꯡꯅ ꯏꯔꯥꯡ ꯍꯧꯔꯛꯈ꯭ꯔꯦ꯫ ꯏꯔꯥꯡ ꯂꯥꯛꯁꯤꯟꯅꯕ ꯍꯣꯠꯅꯕꯗ ꯄꯨꯂꯤꯁꯅ ꯇꯤꯌꯥꯔ ꯒ꯭ꯌꯥꯁ ꯁꯦꯜ ꯀꯌꯥ ꯀꯥꯞꯈ꯭ꯔꯦ ꯍꯥꯏꯔꯤ꯫ ꯄꯥꯎ ꯑꯁꯤꯅ ꯍꯥꯏ, ꯀꯥꯔ ꯑꯃꯗ ꯇꯣꯡꯗꯨꯅ ꯂꯥꯛꯄ ꯅꯍꯥ ꯃꯔꯤ GRꯒꯤ ꯀꯥꯡꯕꯨꯅ ꯈꯥꯝꯗꯨꯅ ꯆꯦꯛ ꯇꯧꯕꯒ ꯂꯣꯏꯅꯅ ꯐꯥꯈꯤ꯫ ꯐꯥꯔꯕ ꯅꯍꯥꯁꯤꯡ ꯑꯗꯨꯗꯒꯤ ꯃꯔꯛꯇ ꯅꯍꯥ ꯑꯃ ꯅꯣꯡꯃꯩ ꯌꯥꯎꯔꯝꯕꯗꯒꯤ ꯃꯤꯑꯣꯏꯁꯤꯡ ꯑꯗꯨ ꯁꯒꯣꯜꯃꯥꯡ ꯄꯨꯂꯤꯁ ꯁ꯭ꯇꯦꯁꯟꯗ ꯈꯨꯠꯁꯤꯟꯅꯔꯛꯈꯤ ꯍꯥꯏꯔꯤ꯫ ꯇꯥꯟꯖꯥ ꯑꯗꯨꯗ ꯃꯁꯤꯡ ꯌꯥꯝꯂꯕ ꯃꯩꯔꯥ ꯄꯥꯏꯕꯤꯁꯤꯡꯅ ꯐꯥꯖꯤꯟꯈꯤꯕ ꯃꯤꯑꯣꯏ ꯃꯔꯤ ꯑꯗꯨ ꯊꯥꯗꯣꯛꯅꯕ ꯏꯔꯥꯡ ꯍꯧꯔꯛꯈꯤ ꯍꯥꯏꯔꯤ꯫ ꯏꯔꯥꯡ ꯑꯗꯨ ꯀꯟꯁꯤꯜꯂꯛꯄꯗꯒꯤ ꯏꯝꯐꯥꯜ ꯏꯁ ꯗꯤꯁꯇ꯭ꯔꯤꯛꯀꯤ SPꯅ ꯂꯨꯆꯤꯡꯕ ꯑꯍꯦꯟꯕ ꯄꯨꯂꯤꯁꯀꯤ ꯇꯤꯝ ꯑꯃ ꯁꯒꯣꯜꯃꯥꯡ ꯄꯨꯂꯤꯁꯇ ꯂꯥꯛꯈꯤ꯫ ꯇꯨꯡꯗ GRꯅ ꯈꯨꯠꯁꯤꯟꯅꯔꯛꯈꯤꯕ ꯃꯤꯑꯣꯏ ꯃꯔꯤ ꯑꯗꯨꯒꯤ ꯃꯅꯨꯡꯗ ꯃꯤꯑꯣꯏ ꯑꯍꯨꯝ ꯄꯨꯂꯤꯁꯅ ꯊꯥꯗꯣꯔꯛꯂꯒ ꯅꯣꯡꯃꯩꯒ ꯀꯣꯟꯅꯅ ꯐꯥꯕꯅꯤ ꯍꯥꯏꯔꯤꯕ ꯃꯤꯑꯣꯏ ꯑꯗꯨꯗꯤ ꯊꯥꯗꯣꯔꯛꯈꯤꯗꯦ ꯍꯥꯏꯔꯤ꯫ ꯃꯗꯨꯒꯤꯗꯃꯛ ꯑꯃꯨꯛ ꯍꯟꯅ ꯃꯩꯔꯥ ꯄꯥꯏꯕꯤꯁꯤꯡ ꯑꯗꯨꯅ ꯏꯔꯥꯡ ꯁꯥꯒꯠꯂꯛꯄꯗꯒꯤ ꯏꯝꯐꯥꯜ ꯏꯁ ꯗꯤꯁꯇ꯭ꯔꯤꯛ ꯄꯨꯂꯤꯁꯀꯤ SPꯅ ꯂꯨꯆꯤꯡꯕ ꯇꯤꯝ ꯑꯗꯨꯅ ꯄꯨꯂꯤꯁ ꯁ꯭ꯇꯦꯁꯟ ꯑꯗꯨꯒꯤ ꯑꯀꯣꯏꯕꯗ ꯂꯩꯔꯤꯕ ꯃꯩꯔꯥ ꯄꯥꯏꯕꯤꯁꯤꯡ ꯑꯗꯨ ꯇꯤꯌꯥꯔ ꯒ꯭ꯌꯥꯁ ꯀꯥꯞꯇꯨꯅ ꯇꯟꯈꯥꯏꯈ꯭ꯔꯕ ꯇꯨꯡꯗ ꯅꯣꯡꯃꯩꯒ ꯀꯣꯟꯅꯅ ꯐꯥꯕꯅꯤ ꯍꯥꯏꯔꯤꯕ ꯃꯤꯑꯣꯏ ꯑꯗꯨ ꯁꯒꯣꯜꯃꯥꯡ ꯄꯨꯂꯤꯁ ꯁ꯭ꯇꯦꯁꯟꯗꯒꯤ ꯄꯨꯗꯨꯅ ꯆꯠꯈꯤ꯫ ꯄꯨꯂꯤꯁꯀꯤ ꯃꯤꯑꯣꯏ ꯑꯗꯨ ꯄꯨꯗꯨꯅ ꯆꯠꯈ꯭ꯔꯦ ꯍꯥꯏꯕꯒꯤ ꯄꯥꯎ ꯇꯥꯕꯗꯒꯤ ꯃꯐꯝ ꯀꯌꯥꯗ ꯄꯨꯂꯤꯁꯀꯤ ꯒꯥꯔꯤ ꯊꯤꯡꯅꯕ ꯃꯩꯔꯥ ꯄꯥꯏꯕꯤꯁꯤꯡꯅ ꯍꯣꯠꯅꯈꯤ꯫ ꯄꯨꯂꯤꯁꯀꯤ ꯇꯤꯝ ꯑꯗꯨꯅ ꯈꯨꯔꯥꯏ ꯆꯩꯔꯦꯟꯊꯣꯡ ꯃꯄꯥ ꯌꯧꯔꯛꯄꯗ ꯅꯨꯃꯤꯗꯥꯡ ꯄꯨꯡ 6:30 ꯇꯥꯔꯛꯄ ꯃꯇꯝꯗꯁꯨ ꯃꯥꯏꯀꯩ ꯑꯗꯣꯝꯒꯤ ꯃꯩꯔꯥ ꯄꯥꯏꯕꯤꯁꯤꯡꯅ ꯄꯨꯂꯤꯁꯀꯤ ꯒꯥꯔꯤ ꯊꯠꯅꯕ ꯍꯣꯠꯅꯈꯤ꯫ ꯃꯗꯨꯗꯁꯨ ꯄꯨꯂꯤꯁꯅ ꯇꯤꯌꯥꯔ ꯒ꯭ꯌꯥꯁ ꯁꯦꯜꯁꯤꯡ ꯀꯥꯞꯇꯨꯅ ꯇꯟꯈꯥꯏꯈ꯭ꯔꯕ ꯃꯇꯨꯡ ꯃꯤꯑꯣꯏ ꯑꯗꯨ ꯏꯝꯐꯥꯜ ꯏꯁ ꯄꯨꯂꯤꯁꯇ ꯈꯨꯠꯁꯤꯟꯅꯈꯤ ꯍꯥꯏꯔꯤ꯫ ꯐꯥꯖꯤꯟꯈ꯭ꯔꯕ ꯃꯤꯑꯣꯏ ꯑꯗꯨꯒꯤ ꯆꯞ ꯆꯥꯕ ꯃꯃꯤꯡ ꯃꯊꯥꯗꯤ ꯍꯧꯖꯤꯛ ꯐꯥꯎꯕ ꯐꯪꯕ ꯉꯝꯗ꯭ꯔꯤ꯫ NSCN-IMꯒꯤ ꯃꯤꯍꯨꯠ ꯀꯥꯡꯕꯨ ꯑꯃꯅ ꯒꯚꯔꯟꯃꯦꯟꯠ ꯑꯣꯐ ꯏꯟꯗꯤꯌꯥꯒ ꯂꯣꯏꯅꯅ ꯑꯣꯒꯁ 21ꯗ ꯅ꯭ꯌꯨ ꯗꯦꯜꯂꯤꯗ ꯋꯥꯔꯤ ꯁꯥꯟꯅꯔꯒꯅꯤ ꯍꯥꯏꯔꯤ꯫ ꯁꯣꯔꯁ ꯑꯃꯒꯤ ꯃꯇꯨꯡ ꯏꯟꯅ, NSCN-IMꯒꯤ ꯊꯨꯏꯉꯥꯂꯦꯝ ꯃꯨꯏꯚꯥꯁꯨ ꯃꯤꯍꯨꯠ ꯀꯥꯡꯕꯨ ꯑꯗꯨꯒꯤ ꯁꯔꯨꯛ ꯑꯃ ꯑꯣꯏꯍꯟꯒꯅꯤ ꯍꯥꯏꯔꯤ꯫ ꯈꯣꯡꯊꯥꯡ ꯑꯁꯤꯒ ꯃꯔꯤ ꯂꯩꯅꯅ ꯃꯨꯏꯚꯥꯅ ꯍꯥꯏ, ꯆꯍꯤ 18 ꯋꯥꯔꯤ ꯁꯥꯟꯅꯔꯕ ꯃꯇꯨꯡꯗ 2015ꯗ ꯁꯥꯏꯟ ꯇꯧꯅꯈꯤꯕ ꯐ꯭ꯔꯦꯝꯋꯥꯔꯛ ꯑꯦꯒ꯭ꯔꯤꯃꯦꯟꯠ ꯑꯗꯨ ꯍꯧꯖꯤꯛ ꯐꯥꯎꯕ ꯋꯥꯔꯣꯏꯁꯤꯟ ꯄꯨꯔꯛꯇꯅ ꯂꯩꯔꯤꯕ ꯑꯁꯤ ꯂꯣꯏꯁꯤꯟꯅꯕ ꯋꯥꯔꯤ ꯁꯥꯟꯅꯔꯒꯅꯤ꯫ NSCN-IMꯒꯤ ꯈ꯭ꯋꯥꯏꯗꯒꯤ ꯂꯤꯡꯕ ꯅꯥꯒꯥ ꯃꯤꯌꯥꯝꯒꯤ ꯂꯨꯞꯅꯤ꯫ ꯐ꯭ꯔꯦꯝꯋꯥꯔꯛ ꯑꯦꯒ꯭ꯔꯤꯃꯦꯟꯠ ꯑꯁꯤ ꯑꯩꯈꯣꯏꯒꯤ ꯇꯨꯡꯒꯤꯗꯃꯛꯇ ꯃꯔꯨ ꯑꯣꯏꯕꯅꯤ ꯑꯃꯗꯤ ꯑꯩꯈꯣꯏꯒꯤ ꯍꯣꯠꯅꯖꯃꯜꯒꯤ ꯃꯍꯩ ꯐꯪꯖꯈꯤꯕꯁꯤꯡ ꯑꯗꯨ ꯀꯟꯅꯕꯒꯤꯗꯃꯛꯅꯤ꯫ ꯅꯥꯒꯥꯁꯤꯡꯅ 14 ꯑꯒꯁ 1947ꯄꯨ ꯅꯥꯒꯥꯁꯤꯡꯒꯤ ꯅꯤꯡꯇꯝꯕ ꯅꯨꯃꯤꯠꯅꯤ ꯍꯥꯏꯅ ꯂꯥꯎꯊꯣꯛꯄꯁꯨ ꯆꯥꯎꯊꯣꯛꯅꯤꯡꯉꯥꯏꯅꯤ ꯍꯥꯏꯕꯁꯨ ꯐꯣꯡꯗꯣꯛꯈ꯭ꯔꯦ꯫ ꯉꯔꯥꯡ ꯅꯨꯃꯤꯗꯥꯡ ꯀꯨꯀꯤ ꯈꯨꯠꯂꯥꯏ ꯄꯥꯏꯕꯁꯤꯡꯅ ꯁꯦꯛꯃꯥꯏ ꯄꯨꯂꯤꯁ ꯁ꯭ꯇꯦꯁꯟꯒꯤ ꯃꯅꯨꯡ ꯆꯟꯕ ꯀꯥꯟꯇꯣ ꯁꯥꯕꯜꯗ ꯅꯣꯡꯃꯩ ꯔꯥꯎꯟ ꯀꯌꯥ ꯀꯥꯞꯁꯤꯜꯂꯛꯄꯗꯒꯤ ꯈꯨꯟ ꯉꯥꯛꯂꯤꯕ ꯈꯨꯟꯖꯥꯁꯤꯡꯅꯁꯨ ꯍꯟꯗꯨꯅ ꯃꯥꯏꯀꯩ ꯑꯅꯤꯃꯛꯇ ꯈꯨꯠ ꯊꯣꯛꯅꯈ꯭ꯔꯦ ꯍꯥꯏꯔꯤ꯫ ꯑꯃꯔꯣꯝꯗ ꯉꯁꯤ ꯑꯌꯨꯛ ꯑꯉꯟꯕꯗꯁꯨ ꯀꯨꯀꯤ ꯈꯨꯠꯂꯥꯏ ꯄꯥꯏꯕꯁꯤꯡꯅ ꯀꯧꯇ꯭ꯔꯨꯛꯇ ꯅꯣꯡꯃꯩ ꯀꯥꯞꯁꯤꯟꯕ ꯍꯧꯔꯛꯄꯗꯒꯤ ꯁꯦꯀꯨꯔꯤꯇꯤ ꯐꯣꯔꯁꯀꯤ ꯀꯥꯡꯕꯨꯅꯁꯨ ꯃꯥꯏꯀꯩ ꯑꯅꯤꯃꯛꯇ ꯈꯨꯠ ꯊꯣꯛꯅꯈꯤ꯫ ꯄꯨꯡꯈꯥꯏ ꯑꯃꯔꯣꯝ ꯈꯨꯠ ꯊꯣꯛꯅꯈꯤꯕ ꯑꯗꯨꯗ ꯑꯁꯣꯛ ꯑꯄꯟ ꯌꯥꯎꯈꯤꯕꯒꯤ ꯄꯥꯎꯗꯤ ꯐꯪꯕ ꯉꯝꯗ꯭ꯔꯤ꯫ ꯉꯔꯥꯡ ꯀꯧꯇ꯭ꯔꯨꯛꯇ ꯀꯨꯀꯤ ꯈꯨꯠꯂꯥꯏ ꯄꯥꯏꯕꯁꯤꯡꯅ ꯅꯣꯡꯃꯩ ꯀꯥꯞꯅꯕꯒꯤ ꯊꯧꯗꯣꯛ ꯊꯣꯛꯈ꯭ꯔꯕ ꯃꯇꯨꯡ ꯀꯥꯡꯆꯨꯞ ꯄꯨꯂꯤꯁ ꯁ꯭ꯇꯦꯁꯟꯒꯤ ꯃꯅꯨꯡ ꯆꯟꯕ ꯕꯦꯊꯦꯜ ꯈꯨꯜꯗ ꯂꯩꯔꯝꯕ ꯀꯣꯝ ꯖꯥꯇꯤꯒꯤ ꯑꯍꯜ ꯃꯇꯩ ꯃꯅꯥꯎ ꯃꯩꯇꯩ ꯚꯤꯂꯦꯖ ꯚꯣꯂꯟꯇꯤꯌꯔꯁꯤꯡꯅ ꯀꯟꯕꯤꯈ꯭ꯔꯦ꯫ ꯅꯣꯡꯃꯩ ꯀꯥꯞꯅꯔꯛꯄ ꯑꯗꯨꯗ ꯑꯍꯜ ꯑꯅꯤ ꯑꯁꯤ ꯆꯦꯟꯊꯣꯔꯛꯄ ꯎꯕꯗꯒꯤ ꯊꯧꯅꯥ ꯂꯩꯅ ꯈꯨꯜ ꯉꯥꯛꯂꯤꯕꯁꯤꯡꯅ ꯆꯪꯁꯤꯟꯗꯨꯅ ꯑꯍꯜ ꯑꯅꯤ ꯑꯁꯤꯕꯨ ꯀꯜꯂꯛꯈꯤꯕꯅꯤ ꯍꯥꯏꯔꯤ꯫ ꯑꯍꯜ ꯅꯨꯄꯥ ꯑꯗꯨꯒꯤ ꯃꯃꯤꯡ ꯃꯨꯏꯆꯧ ꯀꯣꯝ, ꯆꯍꯤ 90, ꯑꯄꯣꯛꯄ ꯂꯩꯈꯤꯗ꯭ꯔꯕ ꯌꯥꯏꯃ ꯀꯣꯝ ꯀꯧꯏ ꯑꯃꯗꯤ ꯃꯍꯥꯛꯀꯤ ꯂꯣꯏꯅꯕꯤꯒꯤ ꯃꯃꯤꯡꯅ ꯅꯦꯡꯆꯣꯡ, ꯆꯍꯤ 68ꯅꯤ꯫ ꯍꯧꯖꯤꯛ ꯊꯣꯛꯂꯤꯕ ꯏꯔꯥꯡ ꯑꯁꯤ ꯍꯧꯔꯛꯄꯗ ꯀꯨꯀꯤ ꯑꯃꯗꯤ ꯀꯣꯝ ꯖꯥꯇꯤꯅ ꯄꯨꯟꯅ ꯈꯨꯟꯗꯥ ꯂꯩꯇꯥꯃꯤꯟꯅꯕ ꯕꯦꯊꯦꯜ ꯈꯨꯜ ꯑꯁꯤꯗ ꯈꯨꯟꯖꯥ ꯈꯨꯗꯤꯡꯃꯛꯅ ꯂꯥꯟꯖꯦꯟꯅꯈ꯭ꯔꯕꯁꯨ ꯃꯈꯣꯏ ꯑꯅꯤꯗꯤ ꯃꯁꯥꯒꯤ ꯃꯈꯨꯜ ꯑꯁꯤ ꯊꯥꯗꯣꯛꯇꯅ ꯂꯩꯖꯕ ꯈꯔ ꯑꯃꯗꯤ ꯈꯔꯥꯝ ꯊꯥꯗꯣꯏ ꯈꯨꯜꯒꯤ ꯃꯤꯑꯣꯏꯁꯤꯡꯅ ꯊꯤꯟꯕꯤꯔꯛꯄ ꯈꯔ ꯑꯗꯨꯅ ꯆꯥ ꯊꯛꯇꯨꯅ ꯂꯩꯔꯛꯄꯅꯤ ꯅꯤꯡꯁꯤꯡꯕ ꯌꯥꯏ꯫ ꯉꯔꯥꯡ ꯅꯨꯃꯤꯗꯥꯡ ꯄꯨꯡ 8ꯃꯨꯛ ꯇꯥꯔꯛꯄ ꯃꯇꯝꯗ ꯈꯪꯍꯧꯗꯅ ꯀꯧꯇ꯭ꯔꯨꯛ ꯃꯩꯇꯩ ꯈꯨꯜ ꯇꯝꯅ ꯅꯣꯡꯃꯩ ꯔꯥꯎꯟ ꯇꯔꯨꯛꯃꯨꯛ ꯀꯥꯞꯂꯛꯈꯤꯕꯅꯤ꯫ ꯃꯣꯏꯆꯥꯎ ꯀꯣꯝꯅ ꯃꯍꯥꯛ ꯑꯃꯗꯤ ꯃꯍꯥꯛꯀꯤ ꯂꯣꯏꯅꯕꯤꯕꯨ ꯇꯦꯛꯇ ꯀꯥꯏꯗꯅ ꯈꯨꯟꯖꯥꯁꯤꯡꯅ ꯀꯟꯕꯤꯔꯛꯄ ꯑꯗꯨꯒꯤꯗꯃꯛꯇ ꯑꯄꯦꯟꯕ ꯐꯣꯡꯗꯣꯛꯈꯤ꯫ ꯃꯈꯥ ꯇꯥꯔꯛꯄ ꯑꯣꯏꯅ ꯃꯈꯣꯏꯕꯨ ꯃꯐꯝ ꯆꯥꯕ ꯖꯒꯥꯗ ꯊꯝꯅꯕꯒꯤꯗꯃꯛꯇ ꯚꯤꯂꯦꯖ ꯚꯣꯂꯟꯇꯤꯌꯔ ꯑꯃꯗꯤ ꯈꯨꯟꯖꯥꯁꯤꯡꯅ ꯀꯣꯀꯣꯃꯤꯒꯤ ꯃꯨꯍꯤꯠꯁꯤꯡꯕꯨ ꯑꯃꯗꯤ ꯂꯝꯁꯥꯡ ꯄꯨꯂꯤꯁꯇ ꯁꯤꯟꯅꯈ꯭ꯔꯦ꯫ ꯑꯗꯨꯒ ꯃꯐꯝ ꯑꯗꯨꯗꯒꯤ ꯀꯣꯝ ꯌꯨꯅꯤꯌꯟꯒꯤ ꯄ꯭ꯔꯁꯤꯗꯦꯟꯠ ꯁꯦꯔꯇꯥꯎ ꯑꯍꯥꯎ ꯀꯣꯝ ꯑꯃꯗꯤ ꯑꯦꯗꯚꯥꯏꯖꯔ ꯕꯣꯏꯁꯇ ꯈꯨꯠꯁꯤꯟꯅꯈ꯭ꯔꯦ꯫ ꯁꯔꯇꯣ ꯑꯍꯥꯎ ꯀꯣꯝꯅ ꯀꯧꯇ꯭ꯔꯨꯛꯀꯤ ꯄ꯭ꯔꯖꯥꯁꯤꯡ ꯄꯨꯝꯅꯃꯛꯄꯨ ꯊꯥꯒꯠꯄ ꯑꯃꯗꯤ ꯑꯁꯨꯝꯅ ꯑꯍꯜ ꯑꯅꯤ ꯑꯁꯤꯕꯨ ꯇꯦꯛꯇ ꯀꯥꯏꯗꯅ ꯀꯟꯕꯤꯔꯛꯈꯤꯕ ꯄꯨꯝꯅꯃꯛꯄꯨ ꯉꯝꯈꯩ ꯂꯩꯇꯅ ꯊꯥꯒꯠꯆꯔꯤ ꯑꯃꯗꯤ ꯃꯈꯥ ꯇꯥꯅ ꯌꯦꯜꯍꯧꯃꯤ ꯐꯨꯔꯨꯞ ꯑꯩꯈꯣꯏ ꯄꯨꯝꯕ ꯅꯨꯡꯁꯤ ꯆꯥꯟꯅꯅ ꯂꯩꯃꯤꯟꯅꯕꯒꯤ ꯑꯄꯤꯜ ꯇꯧꯔꯛꯈꯤ꯫ ꯄꯂꯦꯝ ꯄꯟꯊꯧ ꯀꯜꯆꯔꯦꯜ ꯇ꯭ꯔꯁ ꯂꯥꯡꯖꯤꯡ ꯑꯆꯧꯕ ꯏꯝꯐꯥꯜ ꯋꯦꯁꯀꯤ 7ꯁꯨꯕ ꯐꯥꯎꯟꯗꯦꯁꯟ ꯗꯦ ꯍꯧꯈꯤꯕ ꯇꯥꯡ 14ꯒꯤ ꯅꯨꯃꯤꯗꯥꯡ ꯋꯥꯏꯔꯝ ꯄꯨꯡ 5 ꯇꯥꯕꯗ ꯇ꯭ꯔꯁ ꯑꯁꯤꯒꯤ ꯑꯔꯨꯏꯁꯥꯡꯗ ꯄꯥꯡꯊꯣꯛꯈ꯭ꯔꯦ꯫ ꯊꯧꯔꯝ ꯑꯗꯨꯗ ꯋꯦꯁꯇꯔꯟ ꯁ꯭ꯇꯥꯔ ꯀ꯭ꯂꯕ ꯂꯥꯡꯖꯤꯡ ꯑꯆꯧꯕꯒꯤ ꯄ꯭ꯔꯁꯤꯗꯦꯟꯠ ꯁꯣꯔꯦꯈꯥꯕꯦꯝ ꯅꯕꯅ ꯆꯤꯐ ꯒꯦꯁ꯭ꯠ, ꯄꯂꯦꯝ ꯄꯟꯊꯧ ꯀꯜꯆꯔꯦꯜ ꯇ꯭ꯔꯁꯀꯤ ꯆꯦꯌꯔꯃꯦꯟ ꯕꯨꯙ ꯆꯣꯡꯊꯥꯝꯅ ꯄ꯭ꯔꯁꯤꯗꯦꯟꯠ ꯑꯃꯗꯤ ꯔꯤꯇꯥꯌꯔ ꯍꯦꯗꯃꯤꯁꯇ꯭ꯔꯦꯁ ꯁꯦꯔꯅꯥꯝ ꯄꯨꯔꯅꯤꯃꯥꯁꯤ ꯗꯦꯕꯤꯅ ꯒꯦꯁ꯭ꯠ ꯑꯣꯐ ꯑꯣꯅꯔ ꯑꯣꯏꯅ ꯁꯔꯨꯛ ꯌꯥꯈꯤ꯫ ꯊꯧꯔꯝꯒꯤ ꯁꯔꯨꯛ ꯑꯃ ꯑꯣꯏꯅ ꯍꯧꯖꯤꯛ ꯊꯣꯛꯂꯤꯕ ꯏꯔꯥꯡꯅ ꯃꯔꯝ ꯑꯣꯏꯔꯒ ꯂꯩꯈꯤꯗ꯭ꯔꯕ ꯑꯊꯧꯕꯁꯤꯡꯒꯤ ꯃꯐꯝꯗ ꯃꯩꯔꯥ ꯀꯠꯈꯤꯕꯒ ꯂꯣꯏꯅꯅ ꯀꯪꯂꯩꯄꯥꯛꯄꯨ ꯁꯩꯊꯥꯕ ꯏꯁꯩ ꯑꯍꯜ ꯂꯃꯟꯁꯤꯡꯗ ꯈꯨꯗꯣꯜ ꯇꯝꯈꯤ꯫ ꯊꯧꯔꯝꯒꯤ ꯃꯅꯨꯡ ꯆꯟꯅ ꯆꯍꯤ ꯈꯨꯗꯤꯡꯒꯤ ꯂꯦꯞꯇꯅ ꯄꯨꯊꯣꯛꯄ ꯄ꯭ꯂꯦ ꯑꯃ ꯑꯣꯏꯅ ꯍꯟꯗꯛ ꯆꯍꯤꯒꯤ ꯇ꯭ꯔꯁ ꯑꯁꯤꯒꯤ ꯃꯦꯅꯦꯖꯤꯡ ꯇ꯭ꯔꯁꯇꯤ ꯑꯣꯏꯅ ꯊꯧ ꯄꯨꯔꯤꯕꯤ ꯗꯥꯛꯇꯔ ꯁꯂꯝ ꯁꯥꯟꯇꯤꯕꯂꯥꯒꯤ ꯋꯥꯔꯤꯗ ꯑꯃꯗꯤ ꯊꯤꯌꯦꯇꯔꯒꯤ ꯂꯝꯗ ꯁꯛꯅꯥꯏꯔꯕ ꯃꯍꯤꯟꯗ꯭ꯔ ꯑꯦꯛꯁꯤꯂꯦꯟꯁ ꯊꯤꯌꯦꯇꯔ ꯑꯦꯋꯥꯔꯗꯤ ꯕꯨꯙ ꯆꯤꯡꯊꯝꯅ ꯗꯤꯖꯥꯏꯟ ꯑꯃꯗꯤ ꯗꯤꯔꯦꯛꯁꯟ ꯇꯧꯕ ꯀ꯭ꯔꯥꯏꯌꯤꯡ ꯑꯣꯐ ꯀꯪꯂꯩꯄꯥꯛ, ꯀꯪꯂꯩꯄꯥꯛꯀꯤ ꯄꯤꯔꯥꯡ ꯍꯥꯏꯅ ꯃꯤꯡꯊꯣꯟꯕ ꯄ꯭ꯂꯦꯁꯨ ꯎꯠꯈꯤ꯫ ꯄ꯭ꯂꯦ ꯑꯁꯤꯒꯤ ꯄ꯭ꯂꯦꯔꯥꯏꯠ ꯗꯥꯛꯇꯔ ꯁꯂꯝ ꯁꯥꯟꯇꯤꯕꯂꯥꯅ ꯍꯥꯏꯈꯤꯕꯗ, ꯑꯥꯔꯇꯤꯁꯁꯤꯡꯅ ꯍꯧꯖꯤꯛ ꯊꯣꯛꯂꯤꯕ ꯏꯔꯥꯡ ꯑꯁꯤꯗ ꯍꯛꯊꯦꯡꯅꯅ ꯌꯥꯎꯕ ꯉꯝꯗ꯭ꯔꯕꯁꯨ, ꯊꯤꯌꯦꯇꯔꯕꯨ ꯃꯥꯁ ꯑꯦꯋꯥꯔꯅꯦꯁꯀꯤ ꯈꯨꯠꯂꯥꯏ ꯑꯣꯏꯅ ꯁꯤꯖꯤꯟꯅꯗꯨꯅ ꯂꯝꯗꯝ ꯑꯁꯤꯗ ꯃꯍꯧꯁꯥꯒꯤ ꯄꯨꯟꯁꯤꯗ ꯍꯟꯖꯤꯜꯍꯟꯅꯕ ꯍꯣꯠꯅꯕꯗ ꯃꯇꯦꯡ ꯈꯔꯗꯪ ꯑꯣꯏꯔꯕꯁꯨ ꯍꯥꯏꯗꯨꯅ ꯄ꯭ꯂꯦ ꯑꯁꯤ ꯄꯨꯊꯣꯛꯄꯅꯤ ꯍꯥꯏꯈꯤ꯫ ꯏꯟꯗꯤꯌꯟ ꯄꯦꯟꯀꯦꯛ ꯁꯤꯂꯦꯠ ꯐꯦꯗꯔꯦꯁꯟꯒꯤ ꯃꯤꯠꯌꯦꯡ ꯃꯈꯥꯗ ꯄꯦꯟꯀꯦꯛ ꯁꯤꯂꯦꯠ ꯑꯦꯁꯣꯁꯤꯌꯦꯁꯟ ꯑꯣꯐ ꯃꯍꯥꯔꯥꯁꯇ꯭ꯔꯅ ꯁꯤꯟꯗꯨꯅ ꯍꯧꯈꯤꯕ ꯑꯣꯒꯁꯀꯤ ꯇꯥꯔꯤꯛ 12ꯗꯒꯤ 15 ꯐꯥꯎꯕ ꯄꯥꯡꯊꯣꯛꯈꯤꯕ 11ꯁꯨꯕ ꯁꯦꯅꯤꯌꯔ ꯅꯦꯁꯅꯦꯜ ꯄꯦꯟꯀꯦꯛ ꯁꯤꯂꯦꯠ ꯆꯦꯝꯄꯤꯌꯟꯁꯤꯞ 2023ꯗ ꯃꯃꯥꯡꯒꯤ ꯆꯦꯝꯄꯤꯌꯟ ꯃꯅꯤꯄꯨꯔꯅ ꯒꯣꯜ 7, ꯁꯤꯜꯚꯔ 1 ꯑꯃꯗꯤ ꯕ꯭ꯔꯣꯟꯖ 4, ꯄꯨꯟꯅ ꯃꯦꯗꯜ 12 ꯔꯅꯔ ꯑꯞ ꯂꯧꯈ꯭ꯔꯦ꯫ ꯄꯟꯕ ꯌꯥꯕꯗꯤ, ꯆꯦꯝꯄꯤꯌꯟꯁꯤꯞ ꯑꯁꯤꯗꯒꯤ ꯃꯅꯤꯄꯨꯔꯒꯤ ꯅꯨꯄꯥ ꯃꯆꯥ ꯑꯃꯗꯤ ꯅꯨꯄꯤ ꯃꯆꯥ 15 ꯆꯠꯂꯤꯕ ꯆꯍꯤ ꯑꯁꯤꯒꯤ ꯅꯕꯦꯝꯕꯔ ꯊꯥꯗ ꯒꯣꯋꯥꯗ ꯌꯨꯝꯕꯨ ꯑꯣꯏꯗꯨꯅ ꯄꯥꯡꯊꯣꯛꯀꯗꯧꯔꯤꯕ 37ꯁꯨꯕ ꯅꯦꯁꯅꯦꯜ ꯒꯦꯝꯁ 2023ꯗ ꯃꯅꯤꯄꯨꯔꯒꯤ ꯃꯍꯨꯠ ꯁꯤꯟꯗꯨꯅ ꯁꯔꯨꯛ ꯌꯥꯅꯕꯒꯤꯗꯃꯛ ꯀ꯭ꯋꯥꯂꯤꯐꯥꯏꯗ ꯑꯣꯏꯈ꯭ꯔꯦ꯫ ꯉꯁꯤ ꯚꯥꯔꯠꯀꯤ ꯇꯣꯉꯥꯟ ꯇꯣꯉꯥꯟꯕ ꯃꯐꯝꯁꯤꯡꯗ ꯄꯥꯡꯊꯣꯛꯅꯕꯒꯨꯝ BJP Manipur ꯄ꯭ꯔꯗꯦꯁꯅꯁꯨ ꯁꯤꯟꯗꯨꯅ ꯊꯝꯕꯥꯜ ꯁꯪꯂꯦꯟꯗ ꯚꯥꯔꯠꯀꯤ ꯄ꯭ꯔꯥꯏꯝ ꯃꯤꯅꯤꯁꯇꯔ ꯑꯣꯏꯔꯝꯕ ꯑꯇꯜ ꯕꯤꯍꯥꯔꯤ ꯕꯥꯖꯄꯥꯌꯤꯒꯤ ꯗꯦꯊ ꯑꯦꯅꯤꯚꯔꯁꯔꯤꯒꯤ ꯊꯧꯔꯝ ꯄꯥꯡꯊꯣꯛꯈ꯭ꯔꯦ꯫ ꯊꯧꯔꯝ ꯑꯗꯨꯗ ꯆꯤꯐ ꯃꯤꯅꯤꯁꯇꯔ ꯑꯦꯟ ꯕꯤꯔꯦꯟꯅ ꯂꯨꯆꯤꯡꯗꯨꯅ ꯂꯩꯈꯤꯗ꯭ꯔꯕ ꯂꯨꯆꯤꯡꯕ ꯑꯗꯨꯒꯤ ꯐꯣꯇꯣꯗ ꯍꯩꯀꯠ ꯂꯩꯀꯠ ꯇꯝꯗꯨꯅ ꯏꯀꯥꯏ ꯈꯨꯝꯅꯕ ꯎꯠꯈꯤ ꯑꯃꯗꯤ ꯂꯩꯈꯤꯗ꯭ꯔꯕ ꯂꯨꯆꯤꯡꯕ ꯑꯇꯜ ꯕꯤꯍꯥꯔꯤ ꯕꯥꯖꯄꯥꯌꯤꯅ ꯂꯩꯕꯥꯛ ꯑꯁꯤꯒꯤꯗꯃꯛ ꯂꯧꯔꯝꯈꯤꯕ ꯊꯧꯗꯥꯡꯁꯤꯡꯕꯨ ꯅꯪꯍꯧꯅꯅ ꯅꯤꯡꯁꯤꯡꯅꯕ ꯊꯧꯔꯝ ꯑꯗꯨꯒꯤ ꯃꯄꯨꯡ ꯑꯣꯏꯅ ꯁꯛꯇꯝ ꯑꯣꯏꯈꯤ ꯍꯥꯏꯔꯤ꯫ ꯏꯔꯥꯡꯅ ꯁꯣꯛꯍꯜꯂꯕ ꯃꯅꯤꯄꯨꯔꯗꯒꯤ ꯁꯥꯇ꯭ꯔ ꯁꯥꯇ꯭ꯔꯤ 150 ꯔꯣꯝ ꯗꯤꯜꯂꯤ ꯒꯚꯔꯟꯃꯦꯟꯠꯅ ꯂꯩꯉꯥꯛꯀꯤ ꯁ꯭ꯀꯨꯜꯁꯤꯡꯗ ꯃꯍꯩ ꯃꯈꯥ ꯇꯝꯊꯅꯕꯒꯤꯗꯃꯛꯇ ꯃꯤꯡ ꯆꯟꯈ꯭ꯔꯦ꯫ ꯆꯤꯐ ꯃꯤꯅꯤꯁꯇꯔ ꯀꯦꯖ꯭ꯔꯤꯋꯥꯜꯅ ꯐꯣꯡꯗꯣꯛꯈꯤꯕꯗ, ꯁ꯭ꯀꯨꯜ ꯂꯤꯚꯤꯡ ꯁꯥꯔꯇꯤꯐꯤꯀꯦꯠ ꯌꯥꯎꯗꯅ ꯑꯉꯥꯡꯁꯤꯡ ꯑꯗꯨ ꯃꯍꯩ ꯇꯝꯍꯟꯈꯤꯕꯅꯤ ꯑꯃꯗꯤ ꯑꯉꯥꯡꯁꯤꯡ ꯑꯗꯨꯕꯨ ꯇꯪꯗꯨ ꯂꯩꯇꯥꯕ ꯄꯨꯟꯁꯤꯗ ꯍꯟꯖꯤꯜꯂꯛꯅꯕ ꯍꯣꯠꯅꯔꯤ꯫ ꯍꯧꯖꯤꯛ ꯊꯣꯛꯂꯤꯕ ꯏꯔꯥꯡ ꯑꯁꯤꯅ ꯃꯤꯑꯣꯏ ꯀꯂꯩ ꯀꯌꯥ ꯂꯥꯟꯖꯦꯟꯅꯗꯨꯅ ꯌꯨꯝ ꯀꯩ ꯂꯩꯇꯕ ꯑꯁꯤ ꯑꯗꯨꯛꯀꯤ ꯃꯇꯤꯛ ꯅꯨꯡꯉꯥꯏꯇꯕ ꯑꯣꯏꯍꯜꯂꯦ ꯍꯥꯏꯅꯁꯨ ꯆꯤꯐ ꯃꯤꯅꯤꯁꯇꯔ ꯀꯦꯖ꯭ꯔꯤꯋꯥꯜꯅ ꯐꯣꯡꯗꯣꯛꯈ꯭ꯔꯦ꯫ ꯑꯔꯣꯏꯕꯗ ꯃꯔꯨꯑꯣꯏꯕ ꯄꯥꯎ ꯑꯃꯨꯛ ꯍꯟꯅ꯫ ꯃꯅꯤꯄꯨꯔꯒꯤꯗꯃꯛ ꯁꯦꯟꯇꯔ ꯂꯩꯉꯥꯛ ꯑꯃꯗꯤ ꯃꯤꯌꯥꯝꯅ ꯂꯦꯞꯂꯤ꯫ ꯃꯅꯤꯄꯨꯔꯗ ꯍꯧꯖꯤꯛ ꯇꯞꯅ ꯇꯞꯅ ꯁꯥꯟꯇꯤ ꯍꯟꯖꯤꯜꯂꯛꯂꯦ ꯍꯥꯏꯅ ꯚꯥꯔꯠꯀꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯐꯣꯡꯗꯣꯛꯈ꯭ꯔꯦ꯫ ꯄꯔꯤꯡꯒꯤ ꯃꯐꯝ ꯀꯌꯥꯗ ꯆꯤꯡ ꯅꯤꯡꯈꯥꯏꯕ ꯑꯃꯗꯤ ꯂꯩꯅꯥꯡ ꯆꯦꯟꯊꯔꯛꯄꯅ ꯑꯦꯛꯁꯀꯥꯚꯦꯇꯔ ꯑꯃ ꯃꯦꯆꯤꯟꯁꯤꯡ ꯌꯥꯎꯕ ꯒꯥꯔꯤ ꯑꯃꯒ ꯆꯦꯟꯊꯈ꯭ꯔꯦ ꯍꯥꯏꯔꯤ꯫ ꯃꯅꯤꯄꯨꯔ ꯂꯩꯉꯥꯛꯅ ꯄꯥꯏꯈꯠꯂꯤꯕ ꯋꯥꯔ ꯑꯣꯟ ꯗ꯭ꯔꯒꯀꯤ ꯈꯣꯡꯖꯪ ꯑꯁꯤ ꯖꯥꯇꯤ ꯀꯥꯡꯂꯨꯞ ꯑꯃꯗ ꯇꯝꯅꯅ ꯁꯤꯡꯅꯗꯨꯅ ꯄꯥꯏꯈꯠꯄ ꯅꯠꯇꯦ, ꯇꯨꯡꯒꯤ ꯍꯧꯔꯛꯂꯤꯕ ꯖꯥꯇꯤꯒꯤ ꯌꯨꯝꯕꯤꯔꯦꯟꯁꯤꯡꯕꯨ ꯀꯟꯅꯅꯕ ꯄꯥꯏꯈꯠꯄꯅꯤ ꯍꯥꯏꯅ ꯆꯤꯐ ꯃꯤꯅꯤꯁꯇꯔ ꯑꯦꯟ ꯕꯤꯔꯦꯟꯅ ꯐꯣꯡꯗꯣꯛꯈ꯭ꯔꯦ꯫ ꯏꯟꯗꯤꯌꯥꯒꯤ ꯇꯨꯡꯒꯤ ꯐ꯭ꯌꯨꯆꯔ ꯑꯐꯕ ꯑꯣꯏꯍꯟꯁꯤ ꯍꯥꯏꯔꯕꯗꯤ ꯀꯨꯀꯤ ꯅꯥꯔꯀꯣ ꯇꯦꯔꯣꯔꯤꯁ ꯃꯄꯨꯡ ꯐꯥꯅ ꯃꯨꯊꯠꯅꯕ ꯏꯟꯗꯤꯌꯥ ꯑꯄꯨꯟꯕ ꯑꯃ ꯑꯣꯏꯅ ꯍꯣꯠꯅꯍꯧꯁꯤ ꯍꯥꯏꯅ ꯃꯍꯦꯁꯣꯔ ꯊꯧꯅꯥꯎꯖꯝꯅ ꯐꯣꯡꯗꯣꯛꯈ꯭ꯔꯦ꯫ ꯀꯥꯟꯇꯣ ꯁꯕꯜ ꯑꯃꯗꯤ ꯀꯧꯇ꯭ꯔꯨꯛꯇ ꯀꯨꯀꯤꯁꯤꯡꯅ ꯅꯣꯡꯃꯩ ꯀꯥꯞꯁꯤꯜꯂꯛꯄꯗ ꯈꯨꯠ ꯊꯣꯛꯅꯈ꯭ꯔꯦ꯫ ꯕꯦꯊꯦꯜ ꯈꯨꯜꯗꯒꯤ ꯈꯨꯟꯖꯥ, ꯀꯣꯝ ꯈꯨꯟꯖꯥ ꯑꯅꯤ ꯈꯨꯠꯁꯤꯟꯅꯈ꯭ꯔꯦ꯫ ꯃꯇꯥꯡ ꯑꯁꯤꯗ ꯃꯃꯤ ꯇꯤꯚꯤ ꯄꯥꯎ ꯂꯣꯏꯁꯤꯟꯖꯔꯦ꯫ ꯃꯤꯠꯌꯦꯡ ꯇꯥꯕꯤꯔꯤꯕꯁꯤꯡꯕꯨ ꯊꯥꯒꯠꯆꯔꯤ꯫